ꯃꯅꯤꯄꯨꯔꯤ ꯚꯔꯖꯟꯁꯦ ꯑꯩꯈꯣꯏ ꯕꯣꯅꯦꯝꯗꯩ ꯇꯦꯟꯇꯛꯅ ꯇꯥꯁꯤꯀꯣ, ꯃꯥꯁꯨ ꯐꯥꯔꯝꯃꯅꯤꯅ ꯈꯜꯂꯦ꯫ ꯉꯥꯟꯕꯤꯔꯔꯣ ꯊꯥꯖ ꯅꯪꯁꯨ꯫ ꯅꯨꯖꯥ꯫ ꯅꯨꯖꯥ ꯊꯃꯣꯏ ꯄꯦꯟꯅ ꯌꯦꯡꯖꯈꯤꯒꯦ꯫ ꯊꯃꯣꯏꯁꯦꯀꯣ꯫ ꯀꯥꯏꯅꯔꯒ ꯅꯣꯛꯄ ꯉꯝꯗꯦ ꯅꯪꯕꯨ ꯑꯩꯁꯦ꯫ ꯂꯝꯗꯝ ꯇꯥꯝꯅ ꯂꯩꯈ꯭ꯔꯕꯁꯨ ꯅꯨꯡꯇꯤꯒꯤ ꯂꯥꯛꯀꯦ꯫ ꯎꯇꯤꯒꯤ? ꯅꯨꯡꯇꯤꯒꯤ꯫ ꯑꯣ, ꯑꯩꯗꯤ ꯎꯇꯤ ꯊꯣꯡꯉ ꯂꯥꯛꯀꯦ ꯍꯥꯏꯕ ꯇꯥꯕ꯫ ꯍꯥꯏ ꯃꯌꯥꯝ꯫ ꯍꯥꯏ ꯃꯌꯥꯝ꯫ ꯀꯨꯏꯅ ꯎꯔꯨꯗ꯭ꯔꯕ ꯑꯩꯈꯣꯏꯒꯤ ꯏꯆꯦ ꯕꯣꯅꯦꯝ, ꯁꯣꯔꯤ, ꯏꯌꯥꯝꯕ ꯍꯥꯏꯕꯅꯦ꯫ ꯀꯩꯅꯣ? ꯏꯌꯥꯝꯕ ꯍꯥꯏꯕꯅꯦ꯫ ꯆꯤꯆꯤ ꯀꯥꯏꯅ꯫ ꯏꯌꯥꯝꯕ ꯕꯣꯅꯦꯝ, ꯗꯗꯥ ꯕꯣꯅꯦꯝꯁꯦ ꯉꯁꯤ ꯚꯤꯗꯤꯑꯣ ꯑꯃꯨꯛꯀ ꯍꯟꯅ ꯂꯥꯛꯑꯦ꯫ ꯑꯗꯣ ꯃꯌꯥꯝꯗ ꯅꯪꯒꯤ ꯅꯨꯡꯉꯥꯏꯖꯕ, ꯑꯗꯨꯗꯤ ꯑꯅꯤꯡꯕ, ꯅꯪꯒꯤ ꯑꯄꯥꯝꯕ, ꯚꯤꯗꯤꯑꯣ ꯀꯨꯏꯅ ꯌꯥꯎꯔꯨꯗꯕꯒꯤ ꯑꯅꯤꯡꯕ ꯑꯄꯥꯝꯕꯗꯣ ꯍꯥꯏꯐꯦꯠꯇꯪ ꯐꯣꯡꯗꯣꯛꯑꯝꯃꯨ꯫ ꯑꯩ ꯐꯥꯔꯁꯇꯗꯤ ꯅꯥꯔꯒ ꯂꯩꯕꯒꯤ ꯑꯗꯨ ꯌꯥꯎꯕ ꯉꯝꯗ꯭ꯔꯦ꯫ ꯌꯥꯎꯕ ꯉꯝꯗ꯭ꯔꯦ꯫ ꯑꯗꯨ ꯅꯦꯛꯁꯇꯗꯤ ꯉꯝꯅꯕ ꯊꯧꯔꯥꯡ ꯇꯧꯒꯦ꯫ ꯑꯗꯨ ꯊꯧꯔꯥꯡ ꯇꯧꯒꯦꯕ? ꯊꯧꯔꯥꯡꯒ ꯌꯥꯎꯔꯦꯍꯦ꯫ ꯑꯇꯩꯗꯤ? ꯑꯗꯨꯒ ꯃꯈꯣꯏ ꯌꯨꯝꯗ ꯑꯗꯨꯝ ꯇꯧꯔꯕ, ꯃꯥ ꯅꯨꯄꯤ ꯄꯨꯔꯛꯄ ꯑꯣꯏꯔꯕ꯫ ꯅꯪ ꯆꯠꯂꯔꯣꯏ? ꯑꯗꯨꯗꯗꯤ ꯐꯦꯜ꯫ ꯅꯪ ꯅꯨꯄꯤ ꯍꯥꯏꯕꯗꯨ ꯄꯟꯅꯨꯀꯣ ꯑꯃꯨꯛ꯫ ꯅꯪ ꯕꯦꯔꯥ ꯀꯥꯖꯔꯛꯀꯅꯤ꯫ ꯅꯪ ꯅꯨꯄꯤ ꯄꯟꯕꯅꯤ ꯅꯍꯥꯟ ꯑꯃꯨꯛ ꯅꯥꯔꯤꯗꯣ꯫ ꯅꯨꯄꯤ ꯁꯨꯡꯄꯟ ꯄꯜꯂꯨꯅꯨ꯫ ꯑꯩ ꯃꯊꯥ ꯑꯩꯒꯤ ꯁꯥꯏꯍꯦ꯫ ꯅꯨꯄꯤ ꯅꯠꯇꯦꯀꯣ, ꯃꯥꯒꯤꯅꯦꯕ꯫ ꯍꯣꯏꯅꯦ, ꯑꯗꯨꯕꯨꯗꯤ꯫ ꯑꯩꯈꯣꯏ ꯌꯨꯝꯗ ꯂꯥꯛꯑꯗꯤ, ꯑꯩꯈꯣꯏ ꯌꯨꯝꯗ ꯑꯗꯨꯝ ꯅꯝꯕ ꯌꯥꯔꯔꯣꯏ, ꯅꯣꯏ ꯌꯨꯝꯗ ꯂꯥꯛꯑꯒꯁꯨ ꯈꯔ ꯅꯝꯃꯨ ꯁꯤꯅꯦꯕ ꯃꯥ ꯍꯥꯏꯁꯦ꯫ ꯑꯗ ꯉꯁꯤꯗꯤ ꯃꯣꯏ ꯌꯨꯝꯗꯅꯦꯕ ꯅꯝꯃꯤꯁꯦ꯫ ꯑꯗꯣ ꯆꯥꯛ ꯏꯟꯁꯥꯡ ꯆꯥꯔꯕꯣ? ꯆꯥꯔꯦ꯫ ꯀꯩ ꯏꯟꯁꯥꯡ ꯆꯥꯏ? ꯆꯟꯗ꯭ꯔꯟ꯫ ꯆꯟꯗ꯭ꯔꯟ? ꯆꯟꯗ꯭ꯔꯟ ꯍꯥꯏꯁꯤꯕꯨ ꯃꯤ ꯃꯃꯤꯡꯂꯣ? ꯅꯠꯇꯦ, ꯂꯐꯣꯏꯒꯤ ꯄꯥꯝꯕꯤꯗꯣ꯫ ꯂꯐꯣꯏꯒꯤ ꯄꯥꯝꯕꯤꯗꯣ? ꯆꯟꯗꯟ ꯀꯧꯕ꯭ꯔꯣ? ꯑꯗꯨꯗꯤ ꯑꯩꯈꯣꯏ ꯂꯣꯟꯗꯗꯤ ꯃꯩꯇꯩꯂꯣꯟꯗ, ꯆꯟꯗꯟ꯫ ꯃꯩꯇꯩꯂꯣꯟꯗꯗꯤ ꯀꯔꯤ ꯀꯧꯏ? ꯂꯐꯨ꯫ ꯂꯐꯨ? ꯑꯣ, ꯂꯐꯨ ꯀꯧꯋꯦ꯫ ꯑꯗꯣ ꯂꯐꯨꯒ ꯀꯩꯒ ꯊꯣꯡꯉꯤꯅꯣ? ꯂꯐꯨꯒ ꯉꯥꯒ꯫ ꯀꯔꯤ ꯉꯥꯅꯣ? ꯉꯥ ꯑꯌꯥꯏꯕ꯭ꯔꯣ? ꯉꯥꯁꯤ ꯀꯔꯤ ꯑꯌꯥꯏꯕꯔꯣ, ꯉꯥꯅꯣ ꯑꯀꯪꯕꯔꯣ? ꯑꯩꯁꯨ ꯈꯪꯗ꯭ꯔꯤ꯫ ꯑꯌꯥꯏꯕꯔꯥ ꯑꯀꯪꯕꯔꯥ ꯍꯥꯏꯕ꯭ꯔꯣ? ꯈꯪꯗꯦ, ꯕꯕꯥꯅ ꯍꯥꯞꯆꯤꯜꯂꯦꯕ? ꯍꯥꯞꯆꯤꯜꯂꯤ꯫ ꯍꯥꯎꯕ꯭ꯔꯣ? ꯍꯥꯎꯕ꯭ꯔꯥ ꯍꯥꯎꯇ꯭ꯔꯥ ꯑꯩ ꯒ꯭ꯌꯥꯟ ꯇꯥꯗꯦ꯫ ꯍꯥꯎꯕ꯭ꯔꯥ ꯍꯥꯎꯇꯕ꯭ꯔꯥ ꯆꯥꯈ꯭ꯔ ꯃꯇꯨꯡꯗ ꯍꯥꯏꯔꯛꯄꯁꯤꯅꯦ ꯑꯩꯅ ꯈ꯭ꯋꯥꯏ ꯀꯩꯅꯣ ꯇꯧꯔꯤꯁꯦ꯫ ꯅꯨꯡꯉꯥꯏꯕꯒꯤ ꯏꯁꯩ ꯑꯃꯇꯪ ꯁꯛꯑꯝꯃꯨꯗꯅ ꯉꯁꯤꯗꯤ ꯏꯆꯤꯟ ꯏꯅꯥꯎ ꯊꯦꯡꯅꯕꯒꯤ꯫ ꯀꯨꯏꯅ ꯎꯔꯨꯗ꯭ꯔꯕꯅꯤꯅꯀꯣ꯫ ꯏꯁꯩ ꯁꯤꯜꯂꯨꯀꯣ, ꯃꯃꯥꯡꯒꯤ ꯊꯥꯏꯅꯒꯤ ꯏꯁꯩ ꯁꯛꯂꯛꯑꯅꯨ꯫ ꯑꯩ ꯍꯧꯖꯤꯛ ꯏꯁꯩ ꯑꯅꯧꯕ ꯁꯛꯈ꯭ꯔꯕꯅꯤ, ꯅꯪꯁꯨ ꯑꯅꯧꯕ ꯁꯛꯂꯛꯑꯣ꯫ ꯂꯥꯜꯂꯦ꯫ ꯍꯥꯟꯅꯩꯗ ꯍꯟꯖꯤꯟꯗꯧꯔꯤ ꯃꯥꯜꯂꯦ꯫ ꯑꯩ ꯏꯁꯩ ꯈꯪꯗ꯭ꯔꯦ꯫ ꯙ꯭ꯔꯨꯕ ꯇꯥꯔꯥ ꯁꯛꯂꯣ꯫ ꯙ꯭ꯔꯨꯕ ꯇꯥꯔꯥꯒꯨꯝꯅ ꯂꯝꯕꯤꯌꯨ ꯑꯄꯥꯟꯕ ꯊꯥꯕꯜꯁꯦ ꯎꯍꯟꯒꯦꯀꯣ ꯁꯨꯃꯥꯏꯅ꯫ ꯑꯄꯥꯟꯕ ꯂꯩꯆꯤꯜꯒꯨꯝ ꯃꯥꯡꯈꯤꯅꯤ꯫ ꯑꯗꯨ ꯂꯦꯡꯗ꯭ꯔ ꯄꯥꯃꯦꯜꯒꯨꯝ꯫ ꯂꯦꯡꯗ꯭ꯔ ꯂꯝꯂꯥꯟ꯫ ꯄꯥꯟꯕ ꯀꯅꯥꯒꯤ ꯑꯣꯏꯈ꯭ꯔꯕꯤ꯫ ꯀꯥꯏꯅ꯫ ꯀꯥꯏꯅꯔꯒ ꯅꯣꯛꯄ ꯉꯝꯗꯦ꯫ ꯀꯔꯤꯕ? ꯀꯥꯏꯅꯔꯒ ꯅꯣꯛꯄ ꯉꯝꯗꯦꯕ? ꯑꯣ, ꯑꯃꯨꯛꯀ ꯁꯛꯑꯣ꯫ ꯀꯥꯏꯅꯔꯒ ꯅꯣꯛꯄ ꯉꯝꯗꯦ ꯅꯪꯕꯨ ꯑꯩꯁꯦ꯫ ꯏꯁꯩ ꯃꯌꯦꯛꯁꯤꯗꯤ ꯑꯁꯦꯡꯕ꯫ ꯀꯥꯏꯅꯔꯛꯄ ꯅꯣꯛꯄ ꯉꯝꯗꯦꯕ꯫ ꯀꯔꯤ ꯏꯁꯩꯅꯣ? ꯑꯩ ꯒ꯭ꯌꯥꯟ ꯇꯥꯗ꯭ꯔꯦ꯫ ꯁꯛꯑꯣ, ꯁꯛꯑꯣ꯫ ꯀꯥꯏꯅꯔꯒ ꯅꯣꯛꯄ ꯉꯝꯕꯤ ꯍꯥꯏꯕ꯫ ꯉꯝꯕꯤ꯫ ꯑꯩꯅ ꯍꯥꯏꯗꯤ ꯅꯣꯛꯄ ꯍꯥꯏꯕ꯫ ꯀꯥꯏꯅꯔꯁꯨ ꯅꯪꯗꯤ ꯅꯣꯛꯄ ꯉꯝꯃꯦꯍꯦ꯫ ꯅꯪ ꯊꯃꯣꯏ ꯋꯥꯗꯦ ꯁꯤꯅꯦꯕ꯫ ꯅꯪꯕꯨ ꯀꯔꯝ ꯍꯥꯏ ꯁꯛꯑꯣ꯫ ꯅꯪꯅ ꯀꯔꯝ ꯂꯦꯜꯂꯤꯕꯒꯦ? ꯅꯤꯡꯁꯤꯡꯂꯛꯂꯦ ꯅꯧꯍꯧꯅ ꯉꯁꯤ ꯑꯄꯥꯟꯕ ꯂꯩꯆꯤꯜꯒꯨꯝ꯫ ꯍꯥꯏ! ꯑꯅꯧꯕ ꯆꯍꯤꯅ ꯍꯥꯏꯌꯣ꯫ ꯑꯅꯧꯕ ꯆꯍꯤꯅ ꯉꯥꯟꯕꯤꯅꯤ꯫ ꯑꯩ ꯆꯠꯂꯒꯦꯀꯣ꯫ ꯃꯌꯥꯝ, ꯑꯩ ꯆꯠꯂꯦ꯫ ꯑꯅꯧꯕ ꯆꯍꯤ ꯉꯥꯟꯈ꯭ꯔꯦ꯫ ꯏꯁꯩ ꯃꯌꯦꯛꯁꯦ, ꯑꯣꯖꯥꯁꯦ ꯏꯁꯩ ꯇꯝꯕ ꯀꯔꯤ ꯊꯥꯗꯒꯤ, ꯀꯔꯤ ꯆꯍꯤ, ꯀꯔꯝꯕ ꯆꯍꯤꯗꯒꯤ ꯏꯁꯩ ꯇꯝꯕ ꯍꯧꯕꯤꯔꯛꯀꯦ? ꯆꯍꯤꯁꯤ ꯁꯟꯗꯤ ꯁꯦꯟꯕꯗ ꯇꯝꯕꯅꯤ꯫ ꯁꯟꯗꯪ ꯁꯦꯟꯕꯗ? ꯆꯍꯤ ꯀꯌꯥꯗꯒꯤ ꯇꯝꯕ ꯍꯧꯕꯤꯔꯛꯀꯦ? ꯑꯩꯈꯣꯏꯒꯤ ꯏꯇꯩ ꯀꯔꯤ, ꯂꯩꯃꯨꯏ꯫ ꯃꯥꯒꯤ ꯕꯕꯥꯒ ꯏꯃꯥꯒ ꯁꯤꯔꯤꯉꯩꯗ꯫ ꯁꯤꯔꯤꯉꯩꯗ ꯇꯝꯃꯦꯕ? ꯑꯗꯣ ꯍꯧꯖꯤꯛꯀꯥꯟꯁꯦ ꯁ꯭ꯀꯨꯜꯒꯗꯤ ꯏꯆꯠ ꯆꯠꯄ ꯎꯗꯦ, ꯆꯠꯇꯕ꯭ꯔꯥ? ꯆꯠꯇ꯭ꯔꯦ꯫ ꯆꯠꯇ꯭ꯔꯦ? ꯀꯔꯤꯒꯤꯅꯣ? ꯅꯥꯔꯒ ꯂꯩꯔꯦ꯫ ꯅꯥꯕ ꯐꯔꯝꯃꯅꯤꯗ꯫ ꯁ꯭ꯀꯨꯜꯒꯤ ꯃꯄꯥꯗꯤ ꯅꯨꯡꯇꯤ ꯂꯥꯜꯂꯤ, ꯁ꯭ꯀꯨꯜ ꯆꯠꯄꯗꯤ ꯌꯥꯔꯝꯃꯅꯤꯗ꯫ ꯁ꯭ꯀꯨꯜ ꯆꯠꯄ ꯍꯧꯔꯣꯀꯣ꯫ ꯀꯩꯒꯤꯅꯣ? ꯆꯠꯂꯔꯣꯏ? ꯇꯣꯛꯑꯗꯣꯏꯔꯣ? ꯀꯔꯤꯅꯣ? ꯑꯩꯅꯗꯤ ꯃꯦꯇ꯭ꯔꯤꯛ ꯊꯥꯍꯟꯒꯦ ꯇꯧꯔ ꯁ꯭ꯀꯨꯜ ꯑꯁꯦꯡꯕ ꯇꯝꯃꯔꯣꯏꯗ꯭ꯔꯣ? ꯇꯝꯃꯔꯣꯏ꯫ ꯀꯩꯒꯤꯅꯣ? ꯑꯩ ꯅꯨꯡꯉꯥꯏꯇ꯭ꯔꯦ꯫ ꯅꯪꯅ ꯅꯨꯡꯉꯥꯏꯇꯕꯩꯔꯣ? ꯀ꯭ꯂꯥꯁ ꯔꯦꯡ 1ꯁꯨ ꯑꯩ, 2ꯁꯨ ꯑꯩ, ꯐꯠꯇ꯭ꯔꯣ ꯑꯗꯣ? 3ꯁꯨ ꯑꯩ, ꯑꯩ ꯅꯪ 0ꯁꯨ ꯑꯩ꯫ ꯅꯣꯏ ꯁ꯭ꯀꯨꯜꯒꯤ ꯏ ꯀꯥꯕꯅ ꯑꯩ꯫ ꯅꯣꯏ ꯁ꯭ꯀꯨꯜꯒꯤ ꯃꯤꯡꯆꯠ ꯄꯨꯔꯛꯇꯣꯏꯁꯦ ꯅꯪꯅꯦ꯫ ꯑꯃꯅ ꯁꯥꯇ꯭ꯔꯅ ꯆꯁꯥꯅ ꯑꯩꯉꯣꯟꯗ ꯐꯨꯔꯝꯃꯦ꯫ ꯑꯗꯨꯗ ꯆꯦꯜꯂꯦ꯫ ꯑꯗꯨ ꯏ ꯀꯥꯕꯅ ꯇꯣꯛꯑꯦ꯫ ꯌꯥꯔꯦ, ꯅꯪ ꯏ ꯀꯥꯕ ꯉꯥꯛꯇ꯫ ꯑꯗꯨ ꯀꯩꯅꯣ ꯇꯧꯕ꯭ꯔꯣ? ꯏꯄꯥꯁꯦ ꯀꯩꯅꯣ ꯈꯣꯏ ꯂꯣꯛꯄ ꯆꯠꯂꯤꯔꯣ, ꯕꯥꯇꯤꯟ ꯑꯃ ꯄꯥꯏꯔ ꯆꯠꯂꯤꯁꯦ? ꯍꯥ? ꯅꯠꯇꯦ꯫ ꯀꯥꯏꯗꯅꯣ? ꯅꯝꯕꯔ 2꯫ ꯑꯣ, ꯑꯩ ꯈꯣꯏ ꯂꯣꯛꯄ, ꯈꯣꯏ ꯕꯥꯇꯤꯟ ꯄꯨꯔꯤꯔꯥ ꯁꯤꯅꯤꯗ꯫ ꯍꯟꯗꯛ ꯃꯔꯛꯁꯤꯕꯨ ꯍꯤꯟꯖꯥꯡ ꯀꯔꯤ ꯀꯔꯤ ꯆꯥꯔꯒ ꯂꯩꯒꯦ? ꯀꯣꯕꯤꯒ ꯍꯪꯒꯥꯝꯒ꯫ ꯍꯪꯒꯥꯝꯒ? ꯁꯥ ꯉꯥꯗꯤ ꯀꯩ ꯀꯩ ꯆꯥꯕ ꯌꯥꯗ꯭ꯔꯦ? ꯁꯥ ꯉꯥꯗꯤ ꯑꯩ ꯇꯣꯛꯑꯦ꯫ ꯊꯣꯏ? ꯉꯥꯗꯤ ꯆꯥꯕ꯭ꯔꯣ? ꯉꯥꯗꯤ ꯆꯥꯕꯗꯤ ꯌꯥꯏ, ꯑꯗꯨ ꯆꯥꯅꯤꯡꯗꯦ ꯑꯩꯗꯤ꯫ ꯆꯥꯅꯤꯡꯗꯦꯕ? ꯑꯣ꯫ ꯃꯥꯏ ꯆꯥꯅꯤꯡꯗꯕꯁꯤꯅꯀꯣ ꯃꯌꯥꯝ ꯕꯦꯔꯥ ꯀꯥꯔꯤꯁꯦ꯫ ꯆꯥꯅꯤꯡꯗꯦꯕ? ꯍꯌꯦꯡꯗꯤ ꯆꯥꯛ ꯑꯝꯇꯪ ꯇꯧꯈꯥꯏꯁꯦ ꯑꯩꯈꯣꯏꯗ꯫ ꯀꯔꯤ? ꯆꯥꯛꯇꯤ ꯇꯧꯕ ꯌꯥꯏꯅ ꯍꯌꯦꯡ ꯑꯩꯈꯣꯏꯗ? ꯀꯔꯤ? ꯆꯥꯛ ꯅꯨꯡꯗꯥꯡ꯫ ꯆꯥꯛꯇꯤ ꯌꯥꯏ꯫ ꯑꯗꯨ ꯆꯥꯛꯀꯀꯣ ꯏꯟꯁꯥꯡꯅ꯫ ꯏꯟꯖꯥꯡ ꯀꯔꯤ ꯏꯟꯖꯥꯡ ꯇꯧꯁꯤꯒꯦ? ꯀꯔꯤ ꯏꯟꯖꯥꯡ ꯇꯧꯁꯦ ꯍꯥꯏꯅꯣ ꯍꯥꯏꯔꯛꯑꯣꯅꯦ꯫ ꯇꯧꯔꯗꯤ꯫ ꯏꯔꯣꯟꯕꯗ ꯑꯗꯨꯝ ꯆꯥꯕ꯭ꯔꯣ? ꯍꯥ? ꯉꯥꯗꯤ ꯆꯥꯗꯤ ꯆꯥꯏꯀꯣ? ꯉꯥ ꯆꯥꯕ ꯌꯥꯕ꯭ꯔꯥ? ꯁꯟꯗꯤ? ꯌꯥꯗꯦ꯫ ꯉꯥꯅꯨꯗꯤ? ꯌꯥꯗꯦ꯫ ꯉꯥꯅꯨꯁꯨ ꯌꯥꯗꯦ? ꯉꯥꯗꯤ ꯌꯥꯕ? ꯌꯦꯟꯗꯤ? ꯑꯃꯠꯇꯁꯨ ꯌꯥꯗ꯭ꯔꯦ꯫ ꯄꯣꯛꯁꯨ ꯌꯥꯗ꯭ꯔꯦ? ꯌꯦꯔꯨꯝꯁꯨ ꯌꯥꯗ꯭ꯔꯦ? ꯌꯦꯔꯨꯝꯁꯨ ꯌꯥꯗ꯭ꯔꯦ꯫ ꯑꯗꯨꯗꯤ ꯀꯩꯅꯣꯒꯨꯝꯕꯗꯤ, ꯀꯛꯆꯦꯡꯒꯨꯝꯕꯗꯤ ꯆꯥꯕ꯭ꯔꯥ? ꯀꯔꯤ ꯀꯛꯆꯦꯡꯅꯣ? ꯈꯣꯏꯗꯤ ꯆꯥꯕ ꯌꯥꯕ꯭ꯔꯥ? ꯈꯣꯏ, ꯈꯣꯏ꯫ ꯈꯣꯏꯁꯦ ꯑꯩ ꯒ꯭ꯌꯥꯟ ꯇꯥꯗꯦꯗ꯫ ꯆꯥꯕ ꯈꯪꯗ꯭ꯔꯦꯕꯀꯣ꯫ ꯑꯗꯣ ꯑꯩꯈꯣꯏꯒꯤ ꯀꯥꯡ ꯆꯥꯕꯤꯁꯤ ꯁꯤꯗ ꯅꯞꯄꯤꯁꯦ ꯐꯛꯂꯥꯡꯗ, ꯁꯤꯗꯤ ꯑꯗꯨꯝ ꯆꯥꯕ ꯌꯥꯒꯗ꯭ꯔꯥ? ꯑꯗꯨꯗꯤ ꯅꯪ ꯂꯩꯍꯧꯔꯣ, ꯑꯩ ꯆꯠꯂꯦ꯫ ꯉꯥꯗꯗꯤ ꯀꯩꯀꯩ, ꯀꯔꯤ ꯉꯥ ꯆꯥꯕ ꯌꯥꯏꯒꯦ? ꯅꯪ ꯂꯩꯍꯧꯔꯣ, ꯑꯩ ꯆꯠꯂꯦ꯫ ꯂꯥꯛꯈ꯭ꯔꯣꯍꯦ꯫ ꯉꯥꯁꯦ ꯅꯪꯅ ꯈ꯭ꯋꯥꯏ ꯄꯥꯝꯃꯤ ꯉꯥꯁꯦ ꯀꯔꯤ ꯉꯥꯅꯣ? ꯑꯩꯅ ꯄꯥꯝꯕꯁꯦ, ꯉꯥꯁꯤ ꯉꯥꯄ꯭ꯔꯨꯝ, ꯉꯥꯄ꯭ꯔꯨꯝꯗꯤ ꯆꯥꯕ ꯌꯥꯏꯕ꯫ ꯌꯥꯕ꯭ꯔꯣ? ꯌꯥꯏꯗ꯫ ꯑꯗꯨ ꯆꯥꯔꯗꯤ ꯍꯧꯗꯣꯏꯕ? ꯑꯃꯨꯛ ꯉꯥꯄ꯭ꯔꯨꯝ ꯆꯥꯔꯗꯤ 9-1 ꯊꯦꯛꯄꯗꯣ ꯑꯃꯨꯛ ꯇꯧꯔꯛꯇꯣꯏꯔꯕ? ꯑꯗꯨꯗꯤ ꯇꯧꯔꯔꯣꯏꯁꯦ꯫ ꯂꯥꯛꯑꯣ꯫ ꯅꯪ ꯁꯥꯏꯒꯤꯗ ꯊꯕꯛꯁꯦ ꯇꯧꯗ꯭ꯔꯕ꯭ꯔꯣ? ꯀꯃꯥꯏꯅ ꯇꯧꯒꯦ? ꯁꯥꯏꯗꯗꯤ ꯑꯩ ꯂꯧꯁꯤꯟꯗ꯭ꯔ ꯃꯥꯜꯂꯦꯗ꯫ ꯂꯧꯁꯤꯟꯗꯔꯦ꯫ ꯃꯥꯅ ꯆꯥꯕ ꯌꯥꯗꯦꯁꯨꯀꯣ ꯃꯌꯥꯝ꯫ ꯉꯥꯄ꯭ꯔꯨꯝ, ꯌꯦꯟ, ꯑꯣꯛ, ꯁꯟ, ꯉꯥꯅꯨ ꯑꯝꯇ ꯌꯥꯗ꯭ꯔꯦ꯫ ꯑꯦꯛꯁꯦꯞ ꯉꯥ, ꯑꯩꯈꯣꯏꯒꯤ ꯅꯣꯔꯃꯦꯜ ꯉꯥꯁꯦ, ꯑꯌꯣꯛꯄꯤ ꯉꯥꯁꯦ꯫ ꯑꯗꯨꯒ ꯀꯣꯕꯤꯁꯨ ꯌꯥꯗ꯭ꯔꯦ꯫ ꯉꯥꯃꯨꯁꯨ ꯌꯥꯗꯦꯀꯣ? ꯉꯥꯉꯣꯛꯁꯨ? ꯑꯃꯠꯇꯁꯨ ꯌꯥꯗ꯭ꯔꯦ꯫ ꯉꯥꯉꯣꯛꯁꯨ? ꯑꯗꯨꯁꯨ ꯌꯥꯗ꯭ꯔꯦ꯫ ꯉꯥꯔꯤꯗꯤ? ꯉꯥꯔꯤꯁꯨ ꯌꯥꯗ꯭ꯔꯦ꯫ ꯌꯥꯗꯕ꯭ꯔꯣ? ꯆꯥꯗꯕ꯭ꯔꯣ ꯑꯁꯦꯡꯕꯩ? ꯑꯩꯅ ꯐꯥꯒꯤ ꯇꯧꯕꯅꯤ, ꯌꯥꯕꯅꯤ꯫ ꯑꯗꯨꯁꯨ ꯑꯗꯣ ꯆꯥꯕ ꯌꯥꯗ꯭ꯔꯗꯤ, ꯍꯪꯉꯣꯏꯒꯨꯝꯕꯗꯤ? ꯍꯪꯉꯣꯏꯒꯨꯝꯕꯗꯤ? ꯍꯪꯒꯣꯏꯁꯨ ꯆꯥꯔꯣꯏ꯫ ꯑꯗꯨꯗꯤ ꯅꯪꯁꯦ ꯄꯨꯔꯥ ꯀꯩꯅꯣ ꯑꯣꯟꯗꯣꯔꯦꯅꯦ, ꯚꯦꯖꯤꯇꯦꯔꯤꯌꯟ ꯑꯣꯟꯗꯣꯔꯦꯅꯦ꯫ ꯍꯥ? ꯌꯦꯟ ꯆꯥꯗ꯭ꯔꯁꯨ ꯌꯦꯟꯗꯦꯝꯗꯤ ꯆꯥꯕ ꯌꯥꯅꯤ꯫ ꯑꯗꯨꯁꯨ ꯆꯥꯕ ꯌꯥꯔꯦ꯫ ꯌꯦꯟꯗꯦꯝꯗꯤ? ꯌꯦꯟꯗꯦꯝ꯫ ꯌꯦꯟꯗꯦꯝ ꯍꯥꯏꯕꯗꯨ ꯈꯪꯗ꯭ꯔꯣ ꯅꯪꯁꯨ? ꯌꯦꯟ ꯄꯟꯕꯗ ꯑꯃꯨꯛ ꯃꯥꯁꯨ꯫ ꯌꯦꯟꯗꯦꯝ ꯆꯥꯕ ꯌꯥꯗ꯭ꯔꯗꯤ ꯁꯤꯈ꯭ꯔꯣꯍꯦ꯫ ꯀꯦꯡꯂꯦꯝ꯫ ꯀꯦꯝꯂꯦꯝꯗꯣ? ꯑꯗꯨꯗꯤ ꯑꯩ ꯆꯥꯔꯣꯏ꯫ ꯑꯗꯨ ꯆꯥꯅꯤꯡꯗꯦꯕ꯫ ꯍꯥꯀꯠꯆꯩꯕ? ꯍꯥꯀꯠꯆꯩꯌꯦꯕ꯫ ꯅꯣꯏ ꯌꯦꯟꯗꯦꯝ, ꯅꯣꯏꯅ ꯊꯥꯗꯣꯛꯇꯕ ꯑꯩꯈꯣꯏꯒꯤ ꯑꯁ, ꯋꯥꯔꯤ ꯁꯥꯟꯅꯈꯤꯁꯦ, ꯃꯥꯏ ꯗꯦꯠ ꯍꯪꯕꯤꯁꯦ ꯑꯃꯨꯛ ꯍꯧꯔꯦ꯫ ꯑꯥꯗ ꯊꯣꯛꯏꯁꯦ ꯑꯉꯧꯕꯁꯦ, ꯁꯤ ꯃꯩꯇꯩꯂꯣꯟꯗ ꯀꯔꯤ ꯀꯧꯏ? ꯑꯥꯗ ꯊꯣꯛꯏꯁꯤꯗꯣ꯫ ꯑꯁꯤꯁꯦ ꯑꯩꯈꯣꯏ ꯂꯣꯟꯗꯗꯤ ꯇꯪꯂꯥ꯫ ꯃꯈꯣꯏꯗꯗꯤ ꯁꯣꯔꯋꯥ꯫ ꯉꯥꯟꯕꯤꯔꯔꯣ ꯊꯥꯖ ꯅꯪꯁꯨ꯫ ꯅꯪ ꯑꯩ ꯃꯅꯤꯄꯨꯔꯤ ꯏꯁꯩꯗꯨ ꯇꯥꯔꯕꯣ? ꯇꯥꯔꯦ꯫ ꯀꯃꯥꯏꯅ ꯁꯛꯂꯛꯀꯦ? ꯍꯥꯏꯐꯦꯠꯇꯪ ꯁꯛꯂꯛꯑꯣ꯫ ꯑꯩ ꯉꯁꯤ ꯃꯅꯤꯄꯨꯔꯤ ꯚꯔꯖꯟꯗꯣ ꯃꯉꯣꯟꯗ ꯑꯃꯨꯛ ꯇꯥꯔꯁꯦ꯫ ꯁꯣꯝꯗ ꯑꯣꯜꯂ ꯐꯝꯃꯨ ꯂꯥꯎ꯫ ꯁꯤꯗ, ꯉꯥꯏꯈꯣ, ꯉꯥꯏꯈꯣ꯫ ꯁꯤꯗ ꯍꯥꯟꯅ ꯀꯥꯈꯠꯂꯛꯈꯣ꯫ ꯃꯅꯤꯄꯨꯔꯤ ꯚꯔꯖꯟꯗꯣ, ꯃꯌꯥꯝ ꯃꯅꯤꯄꯨꯔꯤ ꯚꯔꯖꯟꯁꯦ ꯑꯩꯈꯣꯏ ꯕꯣꯅꯦꯝꯗꯩ ꯇꯦꯟꯇꯛꯅ ꯇꯥꯁꯤꯀꯣ꯫ ꯃꯥꯁꯨ ꯐꯥꯔꯝꯃꯅꯤꯅ ꯈꯜꯂꯦ꯫ ꯉꯥꯟꯕꯤꯔꯔꯣ ꯊꯥꯖ ꯅꯪꯁꯨ꯫ ꯅꯨꯖꯥ꯫ ꯅꯨꯖꯥ ꯊꯃꯣꯏ ꯄꯦꯟꯅ ꯌꯦꯡꯖꯈꯤꯒꯦ꯫ ꯊꯃꯣꯏꯁꯦꯀꯣ꯫ ꯂꯤꯔꯤꯛꯁꯦ ꯈꯤꯇꯪꯗꯤ ꯑꯣꯟꯅꯩꯀꯣ ꯃꯥꯅ ꯁꯛꯇꯣꯔꯛꯄꯗ꯫ ꯑꯗ ꯍꯦꯛ ꯍꯧꯕꯗ ꯍꯧꯋꯣ꯫ ꯆꯤꯡꯒꯤ꯫ ꯆꯤꯡꯒꯤ ꯂꯩꯁꯥꯅ ꯍꯦꯟꯗꯤꯀꯣ ꯇꯝ ꯇꯝ ꯌꯦꯡꯂꯤ ꯌꯦꯡꯂꯤ ꯃꯈꯩ ꯄꯦꯟꯖꯔꯦ꯫ ꯅꯈꯣꯏꯅꯤꯒꯤ꯫ ꯅꯈꯣꯏꯒꯤ ꯖꯒꯣꯏ ꯎꯔꯒ ꯑꯩꯁꯨ ꯌꯥꯎꯅꯤꯡꯂꯦ꯫ ꯃꯊꯪꯗꯤ꯫ ꯅꯈꯣꯏꯅꯤꯒꯤ ꯖꯒꯣꯏ ꯂꯛꯇ ꯑꯩ ꯍꯩꯇ ꯍꯩꯇ ꯃꯟꯖꯥ ꯅꯪꯁꯨ꯫ ꯏꯟꯅꯔꯤꯌꯦ ꯅꯪꯒꯤ ꯖꯒꯣꯏ ꯊꯦꯛꯅ꯫ ꯑꯁ, ꯅꯣꯛꯀꯅꯨ꯫ ꯏꯁꯩ ꯁꯛꯄꯗ ꯅꯣꯛꯈ꯭ꯔꯗꯤ ꯀꯅꯥꯅ ꯌꯦꯡꯅꯤꯡꯗꯣꯏꯅꯣ? ꯂꯝꯗꯝ ꯇꯥꯝꯅ ꯂꯤꯠꯈ꯭ꯔꯕꯁꯨ ꯅꯨꯡꯇꯤꯒꯤ ꯂꯥꯛꯀꯦ꯫ ꯎꯇꯤꯒꯤ? ꯅꯨꯡꯇꯤꯒꯤ꯫ ꯑꯣ, ꯑꯩꯗꯤ ꯎꯇꯤ ꯊꯣꯡꯉ ꯂꯥꯛꯀꯦ ꯍꯥꯏꯕ ꯇꯥꯕ꯫ ꯅꯨꯡꯇꯤꯁꯦ ꯎꯇꯤ꯫ ꯅꯨꯡꯇꯤ ꯂꯥꯛꯀꯦ ꯅꯅꯥꯛꯇꯗ ꯇꯝꯕꯤꯔꯔꯣ ꯑꯩꯅ ꯍꯥꯏꯗ꯭ꯔꯤ ꯐꯥꯎ ꯁꯥꯊꯦꯛ ꯊꯦꯛꯇꯔꯣꯅ ꯇꯝꯕꯤꯔꯔꯣ꯫ ꯍꯩꯇ꯭ꯔꯦ꯫ ꯀꯅꯥꯗꯤ? ꯑꯗꯨꯗꯤ ꯅꯍꯥꯟ ꯑꯩ ꯏꯅꯤꯡꯊꯧ ꯃꯅꯥꯛꯇ ꯆꯠꯂꯦꯕ, ꯃꯅꯤꯄꯨꯔꯒꯤ ꯅꯤꯡꯊꯧꯒꯤ ꯃꯅꯥꯛꯇ ꯀꯣ꯫ ꯑꯗꯨꯗ ꯊꯥꯕꯗꯤ ꯑꯩ ꯎꯔꯦ꯫ ꯎꯔꯕ? ꯑꯗꯨꯗ ꯏꯁꯩ ꯁꯛꯑꯦꯕꯀꯣ꯫ ꯖꯒꯣꯏꯁꯨ ꯌꯥꯝ ꯁꯥꯍꯧꯋꯦ꯫ ꯑꯩꯈꯣꯏ ꯃꯔꯤꯡ ꯗꯥꯟꯁ ꯑꯗꯨꯁꯨ ꯌꯥꯎꯕ꯭ꯔꯣ? ꯑꯗꯨꯅ ꯉꯔꯥꯡ ꯃꯦꯔꯥ ꯋꯥꯌꯨꯡꯕꯗ, ꯃꯦꯔꯥ ꯍꯧꯆꯣꯡꯕꯗ ꯇꯧꯋꯤꯗꯅ꯫ ꯑꯗꯣ ꯀꯣꯅꯤꯜꯅꯁꯨ, ꯑꯩꯈꯣꯏ ꯗꯗꯥ ꯀꯣꯅꯤꯜꯅꯁꯨ ꯇꯧꯋꯦꯕ꯫ ꯅꯪ ꯏꯁꯩ ꯑꯅꯧꯕ ꯁꯛꯅꯤꯡꯕ꯭ꯔꯣ? ꯑꯩ ꯏꯔꯛꯑꯒꯦ꯫ ꯁꯨꯔ ꯅꯪ ꯄꯥꯟꯖꯔꯒꯦꯔꯥ? ꯅꯊꯟꯇ? ꯑꯩꯅ ꯏꯁꯩ ꯁꯛꯂ, ꯑꯁ꯫ ꯑꯩꯈꯣꯏ ꯗꯥ ꯁꯣꯔꯤ ꯁꯦꯟꯖꯝꯒꯤꯀꯣ, "ꯂꯤꯔ ꯂꯤꯔ ꯐꯖꯕꯗꯤ ꯑꯩ ꯈꯛꯇꯅꯤ, ꯀꯨꯏꯔ ꯀꯨꯏꯔ ꯅꯣꯛꯊꯣꯛꯄꯁꯨ ꯑꯩ ꯈꯛꯇꯅꯤ꯫" ꯑꯗꯨꯗꯣ ꯃꯇꯩꯅ ꯁꯛꯊꯣꯛꯑꯣꯕ꯫ ꯑꯗꯨꯒ ꯀꯩꯅꯣ, ꯃꯩꯇꯩꯂꯣꯟꯗ ꯁꯛꯏꯃꯛꯁꯤꯗ ꯑꯃꯨꯛ ꯃꯩꯇꯩꯂꯣꯟ ꯁꯛꯇꯣꯛꯑꯣ ꯍꯥꯏꯁꯦ ꯀꯃꯥꯏ? ꯃꯔꯤꯡꯅ꯫ ꯃꯔꯤꯡꯂꯣꯟꯗ? "ꯂꯤꯔ ꯂꯤꯔ ꯐꯖꯕꯁꯨ ꯑꯩ ꯈꯛꯇꯅꯤ" ꯍꯥꯏꯕ ꯃꯔꯤꯡꯂꯣꯟꯗ ꯑꯣꯟꯊꯣꯛꯇꯣꯏꯕ? ꯂꯨꯏꯍꯦ꯫ ꯑꯗꯨ ꯅꯠꯇ꯭ꯔꯒꯀꯣ꯫ ꯑꯗꯨꯗꯤ ꯃꯨꯁꯂꯤꯝ ꯃꯔꯣꯟꯗ ꯑꯩꯈꯣꯏ ꯈꯨꯔꯥꯏꯕꯣꯏꯅ, ꯃꯨꯁꯇꯐꯥꯅ ꯁꯛꯄꯩ ꯇꯥꯏꯞꯇ ꯁꯛꯈ꯭ꯔꯣꯔꯥ? ꯑꯗꯨ "ꯂꯤꯔ ꯂꯤꯔ ꯐꯖꯕꯗꯤ ꯑꯩ ꯈꯛꯇꯅꯤ" ꯇꯧꯕꯗꯣ, ꯑꯗꯨꯃꯥꯏꯅ ꯇꯧꯈ꯭ꯔꯣ ꯍꯥꯏꯔꯕ? ꯑꯗꯨ ꯅꯠꯇ꯭ꯔꯒꯀꯣ, ꯑꯩꯈꯣꯏ ꯑꯦꯖꯦ ꯃꯁꯅꯥꯝꯒꯤ ꯏꯁꯩꯗꯣ꯫ ꯑꯦꯖꯦ ꯃꯁꯅꯥꯝ꯫ ꯀꯃꯥꯏꯅ? ꯊꯦꯡꯂꯕ ꯑꯍꯤꯡꯁꯤꯗ ꯍꯥꯏꯕꯗꯣ꯫ ꯅꯪꯒꯤ ꯊꯦꯡꯂꯕ ꯑꯍꯤꯡꯁꯤ ꯁꯨꯛꯀꯥꯎ ꯀꯥꯎꯗ꯭ꯔꯤꯕꯣ? ꯅꯠꯇꯦ, ꯑꯗꯨꯗꯣ ꯃꯔꯤꯡ ꯃꯔꯤꯡꯅ ꯄꯨꯊꯣꯛꯀꯦ ꯈꯜꯂꯨꯏꯌꯦ ꯑꯩꯗꯤ꯫ ꯑꯣ, ꯅꯪ ꯑꯗꯨꯗꯤ ꯅꯪꯅ ꯈꯟꯖꯕ ꯂꯩ꯫ ꯑꯗꯨꯗꯤ ꯏꯆꯦꯅ ꯁꯛꯄ ꯏꯁꯩꯗꯣ ꯄꯨꯊꯣꯔꯛꯑꯣ, ꯁꯛꯇꯣꯔꯛꯑꯣ꯫ ꯊꯦꯡꯂꯕ ꯑꯍꯤꯡꯁꯤꯗꯁꯨ꯫ ꯊꯦꯡꯂꯕ ꯑꯍꯤꯡꯁꯤꯗ꯫ ꯑꯗꯣ ꯃꯔꯤꯡ ꯂꯣꯟꯗ ꯍꯟꯇꯣꯔꯛꯑꯣ꯫ ꯆꯨꯝꯃꯦ꯫ ꯊꯤꯜꯅꯤ ꯃꯥꯡꯂꯣ꯫ ꯅꯣꯛꯀꯅꯨ, ꯅꯣꯛꯇꯕꯤꯗ꯫ ꯆꯨꯝꯃꯦꯕ, ꯅꯪꯅ ꯈꯟꯖꯕꯗꯨ ꯉꯥꯡꯊꯣꯔꯛꯑꯣꯕ꯫ ꯊꯤꯜꯃꯛꯅꯤ ꯍꯤꯡꯂꯣ꯫ ꯀꯧꯇꯧꯅꯩ ꯊꯤꯜꯅꯤ꯫ ꯆꯤꯛꯂꯕ ꯃꯇꯝꯁꯤꯗ ꯍꯥꯏꯗꯤ ꯀꯔꯤ ꯍꯥꯏꯅꯤ? ꯃꯔꯤꯡ ꯂꯣꯟꯗ꯫ ꯅꯌꯦ ꯆꯤꯛꯂꯀꯔ ꯀꯣꯇꯅ ꯍꯤꯡꯉꯦ꯫ ꯊꯥꯡ ꯊꯥꯡ, ꯀꯥꯡ ꯆꯤꯛꯄ ꯀꯥꯟꯗ ꯂꯥꯛꯑꯦ ꯍꯥꯏꯗꯣꯏꯔꯕ? ꯉꯥꯏꯔꯤ ꯅꯪꯕꯨ ꯅꯨꯡꯁꯤꯕꯤ ꯍꯥꯏꯔꯗꯤ ꯀꯃꯥꯏ ꯍꯥꯏꯅꯤ ꯃꯔꯤꯡ ꯂꯣꯟꯗꯗꯤ? ꯉꯥꯏꯔꯤ ꯅꯪꯕꯨ ꯍꯥꯏꯔꯗꯤ ꯀꯩ ꯍꯥꯏꯅꯤ? ꯉꯥꯏꯔꯤ꯫ ꯉꯥꯏꯍꯥꯛ ꯂꯩ꯫ ꯅꯨꯡꯁꯤꯕꯤ ꯍꯥꯏꯔꯗꯤ ꯅꯨꯡꯁꯤꯕꯤ꯫ ꯅꯨꯡꯁꯤꯕ ꯍꯥꯏꯅ ꯉꯥꯏꯍꯥꯛ ꯂꯩ꯫ ꯑꯗꯨꯃꯥꯏꯅ ꯍꯥꯏꯗꯣꯏꯅꯦꯕꯀꯣ꯫ ꯕꯣꯏ ꯑꯃꯒ ꯀꯣꯂꯣꯝ ꯑꯃ ꯄꯨꯔꯛꯑꯣ꯫ ꯑꯗꯨꯗꯤ ꯑꯗꯨ ꯅꯪ ꯁꯥ ꯉꯥ ꯆꯥꯕ ꯌꯥꯗꯕꯅꯤꯅ ꯁꯤꯒꯨꯝꯕꯗꯤ ꯆꯥꯕ꯭ꯔꯥ? ꯑꯗꯨꯗꯤ ꯇꯧꯒꯨꯝꯁꯦ꯫ ꯑꯩꯈꯣꯏꯗ ꯁꯨꯝ ꯇꯥꯕꯗꯀꯣ, ꯑꯗꯨꯃꯥꯏꯅ ꯆꯥꯕ ꯌꯥꯕ ꯌꯥꯗꯕ ꯑꯆꯥꯄꯣꯠ ꯑꯃꯗꯨꯕꯨ ꯑꯣꯏꯔꯁꯨ, ꯑꯃꯗꯨꯕꯨ ꯑꯣꯏꯔꯁꯨ, ꯀꯩꯅꯣ ꯅꯪꯅ ꯆꯥꯔꯣꯏꯗꯣꯏꯁꯦ ꯑꯩ ꯍꯧꯖꯤꯛ ꯍꯥꯏꯔꯝꯒꯦꯀꯣ꯫ ꯀꯣ? ꯕ꯭ꯔꯦꯗ, ꯗꯕꯜ ꯔꯣꯇꯤ, ꯗꯕꯜ ꯔꯣꯇꯤꯗꯣ, ꯑꯗꯨ ꯆꯥꯕ ꯌꯥꯗꯦꯀꯣ꯫ ꯑꯗꯨ ꯁꯥꯕꯗ ꯀꯩꯅꯣ ꯌꯥꯎꯏ, ꯌꯦꯔꯨꯝ ꯌꯥꯎꯏ ꯀꯣ꯫ ꯑꯗꯨꯒ ꯑꯩꯈꯣꯏꯒꯤ ꯀꯞ ꯀꯦꯛ, ꯑꯩꯈꯣꯏ ꯕ꯭ꯔꯤꯇꯥꯅꯤꯌꯥꯒꯤꯒꯨꯝꯕ ꯀꯦꯛꯀꯨꯝꯕ ꯂꯩꯅꯀꯣ, ꯑꯗꯨꯝꯕꯗꯨꯁꯨ ꯌꯦꯔꯨꯝ ꯌꯥꯎꯕ ꯂꯩ, ꯌꯥꯎꯗꯕꯁꯨ ꯂꯩ꯫ ꯑꯗꯨ ꯄꯥꯛꯅ ꯆꯥꯔꯨꯔꯅꯨ, ꯆꯥꯕ ꯌꯥꯗꯕ ꯑꯣꯏꯔꯗꯤꯀꯣ꯫ ꯑꯗꯣ ꯆꯦꯒ ꯀꯣꯂꯣꯝ ꯂꯥꯛꯁꯤꯜꯂꯛꯑꯦ꯫ ꯍꯧꯖꯤꯛ ꯑꯩꯈꯣꯏ ꯁꯤꯖꯟ ꯌꯧꯔꯛꯑꯦꯀꯣ, ꯈ꯭ꯔꯤꯁꯃꯥꯁꯀꯤ ꯁꯤꯖꯟ꯫ ꯑꯗꯨ ꯕꯣꯅꯦꯝꯅ ꯈꯜꯂꯤꯕ, ꯀꯔꯤ ꯀꯔꯤ ꯇꯧꯒꯦꯅ ꯈꯜꯂꯤ? ꯈ꯭ꯔꯤꯁꯃꯥꯁ ꯃꯌꯥꯁꯤꯗ ꯏꯁꯩ ꯑꯅꯧꯕ ꯑꯃ ꯇꯧꯒꯦ ꯈꯜꯂꯤꯕ꯭ꯔꯥ? ꯅꯠꯇ꯭ꯔꯒ ꯑꯇꯣꯞꯄ ꯀꯔꯤ ꯄ꯭ꯂꯥꯟ ꯂꯩ? ꯏꯁꯩ ꯑꯃꯈꯛ ꯑꯅꯧꯕ ꯇꯧꯅꯤꯡꯉꯦ꯫ ꯇꯧꯅꯤꯡꯉꯦꯕꯀꯣ? ꯑꯗꯨ ꯍꯦꯔꯣ ꯀꯨꯝꯕꯒꯤ ꯑꯣꯏꯗꯣꯏꯔꯣ, ꯕꯦꯠ ꯀꯨꯝꯕꯒꯤ ꯑꯣꯏꯗꯣꯏꯔꯣ? ꯍꯦꯔꯣ꯫ ꯍꯦꯔꯣ? ꯍꯦꯔꯣꯁꯦ ꯀꯔꯝꯕꯒꯤꯅꯣ? ꯃꯣꯔꯦꯒꯤꯔꯣ, ꯏꯟꯗꯤꯌꯥꯒꯤꯔꯣ? ꯏꯟꯗꯤꯌꯥꯒꯤ꯫ ꯏꯟꯗꯤꯌꯥꯒꯤꯅꯦꯀꯣ꯫ ꯅꯣꯛꯀꯅꯨ, ꯑꯩꯅ ꯍꯪꯉꯤꯁꯦ꯫ ꯃꯣꯔꯦꯒꯤꯗꯤ꯫ ꯃꯣꯔꯦ ꯍꯦꯔꯣ ꯂꯩꯌꯦ꯫ ꯑꯩꯈꯣꯏ ꯃꯅꯤꯄꯨꯔꯗ ꯃꯣꯔꯦ ꯍꯦꯔꯣ ꯌꯥꯝ ꯂꯩꯌꯦ꯫ ꯑꯗꯨꯅ ꯑꯗꯨꯗꯤ ꯅꯠꯇꯦ꯫ ꯑꯩꯈꯣꯏ ꯃꯔꯤꯡꯗꯁꯨ ꯃꯣꯔꯦ ꯍꯦꯔꯣ ꯌꯥꯝ ꯂꯩꯅꯀꯣ꯫ ꯍꯦꯔꯣꯅꯤꯀꯣ, ꯏꯟꯗꯤꯌꯥꯒꯤꯅꯤꯀꯣ꯫ ꯏꯔꯒꯦ꯫ ꯏꯟꯗꯤꯌꯥꯒꯤꯅꯦ꯫ ꯑꯗꯣ ꯑꯦꯜꯕꯝꯂꯣ, ꯑꯥꯜꯕꯝꯂꯣ ꯅꯪꯅ ꯄꯨꯊꯣꯛꯇꯣꯏꯁꯦ? ꯑꯦꯜꯕꯝ꯫ ꯑꯦꯜꯕꯝꯅꯤꯀꯣ꯫ ꯑꯥꯜꯕꯝ꯫ ꯑꯥꯜꯕꯝꯁꯨ ꯂꯩꯌꯦ꯫ ꯑꯥꯜꯕꯝꯗꯤ ꯅꯠꯇꯦ꯫ ꯑꯂꯨꯕꯝꯁꯨ ꯂꯩ꯫ ꯊ꯭ꯔꯤꯗ꯫ ꯍꯦꯔꯣꯅꯤꯁꯦ ꯀꯅꯥꯒ ꯄꯥꯒꯦꯅꯗꯤ ꯈꯜꯂꯤ? ꯃꯩꯇꯩꯒ ꯄꯥꯒꯦ ꯈꯟꯕ꯭ꯔꯥ, ꯃꯨꯁꯂꯤꯝꯒ ꯄꯥꯒꯦ ꯈꯟꯕ꯭ꯔꯥ, ꯅꯠꯇ꯭ꯔꯒ ꯃꯌꯥꯡꯒ ꯄꯥꯒꯦ ꯈꯟꯕ꯭ꯔꯥ, ꯃꯔꯤꯡꯒ ꯄꯥꯒꯦ ꯈꯟꯕ꯭ꯔꯥ? ꯃꯔꯤꯡꯒ꯫ ꯃꯔꯤꯡꯒ꯫ ꯃꯤꯡꯗꯤ ꯀꯅꯥꯅ ꯍꯥꯏꯐꯦꯠꯇꯪ ꯈꯟꯕꯤꯕ ꯌꯥꯒꯗ꯭ꯔꯥ? ꯐꯥꯔꯁꯇꯗꯤ ꯈꯨꯔꯤꯡꯗꯥ꯫ ꯈꯨꯔꯤꯡꯗꯥꯒꯀꯣ꯫ ꯁꯟꯇꯤ ꯁꯦꯝꯕꯗ꯫ ꯃꯥꯒ ꯀꯨꯝꯗꯕ꯫ ꯅꯦꯛꯁꯇ ꯑꯗꯣ ꯂꯦꯝꯕꯤ꯫ ꯑꯣ, ꯂꯦꯝꯕꯤꯁꯨꯀꯣ꯫ ꯂꯦꯝꯕꯤ꯫ ꯑꯗꯨꯀꯣ, ꯀꯨꯝꯒꯦꯅ ꯈꯜꯂꯒꯗꯤ ꯀꯔꯝꯕ ꯃꯑꯣꯡꯗ, ꯍꯥꯏꯗꯤ ꯍꯦꯔꯣꯁꯦ ꯀꯔꯤ ꯑꯣꯐꯤꯁꯥꯔꯒꯨꯝꯕ ꯑꯣꯏꯗꯣꯏꯔꯥ, ꯅꯠꯇ꯭ꯔꯒ? ꯑꯣꯐꯤꯁꯥꯔ ꯑꯣꯏꯗꯧꯕ꯫ ꯍꯦꯔꯣ ꯅꯪꯁꯦꯀꯣ? ꯑꯗꯣ ꯀꯣꯠ ꯅꯨꯡꯗꯤ ꯂꯩꯔꯕ꯭ꯔꯥ? ꯀꯣꯠꯇꯤ ꯂꯩ꯫ ꯂꯩꯌꯦꯕꯀꯣ? ꯑꯅꯤꯈꯛ꯫ ꯀꯣꯠ ꯑꯅꯤ ꯂꯩꯌꯦꯕꯀꯣ? ꯑꯣ꯫ ꯇꯥꯏꯒꯨꯝꯕꯗꯤ ꯂꯩꯔꯕ꯭ꯔꯥ? ꯇꯥꯏꯗꯤ ꯁ꯭ꯀꯨꯜꯒꯤ ꯇꯥꯏ ꯃꯥꯜꯂꯦ꯫ ꯑꯣ, ꯁ꯭ꯀꯨꯜꯒꯤꯀꯣ? ꯏꯃꯥꯅꯨꯋꯦꯜ ꯇꯝꯕ ꯇꯥꯏꯗꯨꯔꯥ? ꯑꯗꯨ ꯑꯃꯠꯇꯁꯨ ꯎꯗ꯭ꯔꯦ꯫ ꯑꯗꯣ ꯍꯧꯖꯤꯛꯁꯦꯀꯣ, ꯕꯣꯅꯦꯝꯁꯦ ꯑꯗꯨꯝ ꯐꯥꯎꯒꯠꯂꯦ꯫ ꯑꯗꯣ ꯃꯔꯛ ꯑꯃ ꯃꯁꯥ ꯉꯝꯗꯕꯒꯤ ꯑꯗꯨꯝ ꯈꯔ ꯄꯣꯊꯥꯔꯦꯀꯣ꯫ ꯍꯧꯖꯤꯛ ꯑꯃꯨꯛ ꯐꯥꯎꯒꯠꯂꯛꯑꯅꯤ꯫ ꯑꯗꯣ ꯏꯁꯥꯒꯤ ꯄꯣꯀꯦꯠꯇ ꯄꯩꯁꯥ ꯀꯌꯥꯃꯨꯛꯇꯤ ꯂꯩꯔꯒꯦ? ꯅꯪꯒꯤ ꯑꯦꯀꯥꯎꯟꯗ ꯄꯩꯁꯥ ꯀꯌꯥꯃꯨꯛꯇꯤ ꯂꯩꯔꯒꯦ? ꯑꯩ ꯑꯦꯀꯥꯎꯟꯗꯗꯤ ꯈꯪꯗ꯭ꯔꯤ꯫ ꯑꯗꯨ ꯅꯪ ꯅꯁꯥꯒꯤ ꯑꯣꯏꯕ ꯅꯪꯒꯤ ꯄꯣꯀꯦꯠꯇ ꯏꯁꯥꯗꯗꯤ ꯈꯪꯗ꯭ꯔꯤ꯫ ꯀꯩꯅꯣ, ꯍꯧꯖꯤꯛ ꯍꯧꯖꯤꯛ ꯅꯪꯉꯣꯟꯗ ꯀꯌꯥ ꯂꯩꯔꯤꯒꯦ ꯍꯥꯏꯕꯅꯤ ꯑꯩꯅ ꯍꯥꯏꯕꯗꯤ꯫ ꯍꯧꯖꯤꯛꯇꯤ ꯈꯥꯇꯝ꯫ ꯑꯣ, ꯑꯗꯨꯗꯤ ꯑꯦꯜꯕꯝ ꯇꯧꯗꯣꯏꯁꯦ ꯀꯔꯤ, ꯀꯃꯥꯏꯅ, ꯀꯔꯝꯕ ꯃꯑꯣꯡꯗ ꯇꯧꯗꯣꯏꯅꯣ? ꯄꯩꯁꯥ ꯀꯃꯥꯏꯅ ꯄꯨꯊꯣꯛꯇꯣꯏꯅꯣ? ꯐ꯭ꯔꯤ꯫ ꯐ꯭ꯔꯤꯗ? ꯍꯦꯔꯣꯅꯤꯁꯨꯀꯣ? ꯑꯗꯣ ꯏꯁꯩꯅ ꯀꯃꯥꯏꯅ, ꯀꯥꯏꯗ ꯂꯧꯗꯣꯏꯅꯣ ꯏꯁꯩꯁꯦ? ꯏꯁꯩꯅ ꯅꯪꯒꯤ ꯏꯁꯩ꯫ ꯑꯩꯒꯤ ꯏꯁꯩ? ꯍꯣꯏ, ꯑꯩꯒꯤꯕꯨꯗꯤ ꯐ꯭ꯔꯤꯗ ꯄꯤꯔꯒꯦꯅꯦ꯫ ꯑꯗꯣ ꯏꯁꯩꯁꯦ ꯀꯔꯝꯕ ꯏꯁꯩꯅꯣ ꯂꯧꯗꯣꯏꯁꯦ? ꯂꯨꯡꯇ꯭ꯔꯤꯝ꯫ ꯐꯥꯔꯁꯇ ꯆꯥꯟꯈꯥꯠ꯫ ꯁꯦꯀꯦꯟꯗ ꯂꯨꯡꯇ꯭ꯔꯤꯝ꯫ ꯑꯗꯨ ꯂꯧꯔꯅꯤ꯫ ꯑꯅꯤ ꯂꯧꯗꯣꯏꯅꯦꯕꯀꯣ? ꯑꯅꯤ ꯑꯅꯤ, ꯑꯅꯤ ꯑꯅꯤ 10, ꯑꯅꯤ, ꯃꯉꯥ ꯑꯅꯤ 10, ꯈꯨꯠꯇ ꯑꯃ ꯁꯤꯅꯣ, 10, 10, 12꯫ ꯏꯁ, ꯉꯥꯏꯈꯣ꯫ ꯇꯣꯇꯦꯜ ꯇꯧꯕꯗ ꯄꯩꯁꯥ ꯌꯥꯝ ꯇꯥꯏ꯫ ꯂꯥꯈ 1ꯒꯅꯦ, 1,25,260ꯒ ꯄꯩꯁꯥ ꯁꯤꯀꯤ 3 ꯇꯥꯔꯦ꯫ ꯑꯗꯨ ꯅꯪ ꯑꯩꯉꯣꯟꯗ ꯄꯤꯁꯤꯜꯂꯛꯇꯣ ꯀꯣ꯫ ꯏꯁꯩ ꯂꯧꯕꯒꯤ ꯄꯩꯁꯥ ꯂꯧꯕ꯫ ꯏꯁꯩꯁꯦ ꯅꯪ ꯍꯧꯔꯒꯦ꯫ ꯏꯁꯩꯁꯦ ꯐ꯭ꯔꯤꯗ ꯄꯤꯅꯤ ꯈꯟꯕ꯭ꯔꯥ ꯅꯪ ꯈꯜꯂꯤꯁꯦ? ꯅꯪ ꯍꯧꯔꯒꯦ꯫ ꯌꯥꯔꯦ, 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 ꯇꯧꯔꯅꯨ꯫ ꯑꯗꯨꯀꯣ, ꯀꯔꯤꯒꯨꯝꯕ ꯑꯦꯜꯕꯝꯁꯦ ꯇꯧꯔꯒꯦꯅ ꯈꯜꯂꯒꯗꯤ, ꯃꯐꯝꯁꯦ ꯀꯗꯥꯏꯗ ꯇꯧꯅꯤ? ꯑꯩꯅ ꯑꯄꯥꯝꯕꯗꯤ ꯚ꯭ꯌꯨꯗꯣ ꯑꯗꯨ ꯄꯥꯝꯃꯦ, ꯑꯗꯨ ꯑꯩ ꯆꯠꯄ ꯌꯥꯔꯣꯏꯕ꯫ ꯀꯩꯒꯤꯅꯣ? ꯑꯗꯨꯗ꯫ ꯅꯥꯕꯗꯣ? ꯑꯗꯨꯗꯩ ꯍꯧꯔꯛꯄ꯭ꯔꯣ? ꯑꯣ, ꯑꯗꯨꯗꯤ ꯌꯥꯔꯔꯣꯏ꯫ ꯑꯗꯨꯗꯤ ꯅꯪ ꯆꯠꯇ꯭ꯔꯁꯨ ꯑꯩꯈꯣꯏ ꯑꯥꯗ ꯅꯝꯃꯛꯑꯗꯤ ꯌꯥꯔꯦꯅ, ꯍꯦꯔꯣꯅꯤꯗꯣ ꯑꯩꯈꯣꯏꯅ ꯑꯗꯨꯝ ꯄꯨꯔꯒ, ꯌꯥꯕ꯭ꯔꯣ? ꯅꯪ ꯁꯤꯗ ꯑꯗꯨꯝ ꯂꯩꯔꯝꯃꯣ, ꯅꯪ ꯆꯠꯄ ꯌꯥꯗ꯭ꯔꯗꯤ꯫ ꯍꯦꯔꯣ, ꯅꯦꯛꯁ, ꯁꯤꯗ ꯒ꯭ꯔꯥꯎꯟ ꯆꯤꯡꯌꯥꯡꯗꯣ, ꯑꯗꯨꯗ ꯍꯧꯔꯁꯦ꯫ ꯑꯗꯨꯗ ꯅꯝꯕ ꯍꯧꯔꯁꯦꯕꯀꯣ꯫ ꯒ꯭ꯔꯥꯎꯟꯗ꯫ ꯃꯥ, ꯅꯪ ꯀꯔꯤꯒꯨꯝꯕ ꯇꯧꯔꯒꯗꯤ ꯀꯣꯠ ꯑꯣꯔ ꯅꯪꯒꯤ ꯗ꯭ꯔꯦꯁꯁꯦ ꯀꯔꯤ ꯀꯔꯤ ꯃꯆꯨ ꯇꯧꯒꯦꯅ ꯈꯜꯂꯦ? ꯋꯥꯏꯠ꯫ ꯋꯥꯏꯠ꯫ ꯀꯔꯤ, ꯑꯩꯅ ꯄꯨꯔꯛꯄꯗꯣ꯫ ꯀꯔꯤ ꯃꯆꯨꯅꯣꯅꯦ, ꯍꯥꯏꯔꯛꯑꯣꯅꯦ꯫ ꯀ꯭ꯂꯥꯁ 7 ꯀꯥꯏ, ꯃꯆꯨꯁꯨ ꯍꯥꯏꯕ ꯍꯩꯇ꯭ꯔꯗꯤ ꯍꯧꯖꯤꯛ꯫ ꯎꯒꯤ ꯃꯆꯨꯗꯣ꯫ ꯎꯒꯤ ꯃꯆꯨꯗꯣ? ꯎꯁꯦ ꯀꯔꯝꯕ ꯎꯅꯣ? ꯑꯩꯈꯣꯏꯒꯤ ꯂꯩꯕꯥꯛ ꯆꯣꯡꯉꯒ ꯂꯩꯕ ꯎ ꯃꯆꯨꯗꯨꯔꯣ, ꯅꯠꯇ꯭ꯔꯒ JCBꯅ ꯊꯤꯟꯕꯗ ꯃꯀꯨ ꯍꯨꯈꯤꯕ? ꯁꯤ ꯃꯆꯨꯅꯦꯕ꯫ ꯀꯣꯐꯤ, ꯀꯩꯅꯣꯔꯣ, ꯀꯣꯐꯤ ꯀꯂꯔꯔꯣ? ꯈꯪꯗꯦꯗ, ꯑꯩꯁꯨ ꯀꯥꯎꯔꯦ꯫ ꯃꯥꯒꯤ ꯗ꯭ꯔꯦꯁ ꯃꯆꯨꯗꯨ ꯎꯒꯤ ꯃꯆꯨꯅꯤ, ꯀꯔꯤ ꯈꯣꯡꯒ꯭ꯔꯥꯎꯅ ꯑꯗꯨꯗꯤ ꯈꯣꯡꯒ꯭ꯔꯥꯎ, ꯐꯨꯔꯤꯠꯅ ꯋꯥꯏꯠ ꯀꯣ? ꯈꯣꯡꯒ꯭ꯔꯥꯎꯅ ꯎꯒꯤ ꯃꯆꯨ꯫ ꯑꯗꯨꯒ ꯈꯣꯡꯎꯞꯇꯤ? ꯈꯣꯡꯎꯞꯅ ꯕ꯭ꯂꯦꯛ꯫ ꯕ꯭ꯂꯦꯛ꯫ ꯑꯗꯨꯒ ꯅꯦꯛꯇꯥꯏꯗꯤ? ꯅꯦꯛꯇꯥꯏꯅ ꯕ꯭ꯂꯦꯛ꯫ ꯕ꯭ꯂꯦꯛ꯫ ꯑꯗꯨꯒ ꯇꯨꯄꯤ ꯍꯥꯞꯇꯣꯏꯔꯥ? ꯇꯨꯄꯤꯅ ꯕ꯭ꯂꯦꯛ꯫ ꯇꯨꯄꯤꯅ ꯕ꯭ꯂꯦꯛ꯫ ꯑꯟꯗꯔꯋꯦꯌꯔꯗꯤ? ꯑꯗꯨꯁꯨ ꯕ꯭ꯂꯦꯛ꯫ ꯕ꯭ꯂꯦꯛ꯫ ꯑꯗꯨ ꯂꯣꯏ ꯍꯥꯞꯄꯅꯦꯕꯀꯣ꯫ ꯑꯗꯨꯒ ꯅꯨꯄꯤꯁꯤꯅ ꯀꯔꯤ ꯗ꯭ꯔꯦꯁ ꯁꯦꯠꯍꯟꯗꯣꯏꯅꯣ? ꯅꯨꯄꯤꯅ ꯌꯦꯜꯂꯣ꯫ ꯌꯦꯜꯂꯣ? ꯁꯨꯠꯂꯣ? ꯄꯨꯔꯥ ꯁꯨꯠ? ꯌꯦꯜꯂꯣ꯫ ꯐꯨꯔꯤꯠꯇꯣ ꯌꯦꯜꯂꯣ? ꯐꯅꯦꯛꯇꯤ? ꯐꯅꯦꯛꯅ ꯋꯥꯏꯠ꯫ ꯋꯥꯏꯠ? ꯁꯦꯟꯗꯟꯗꯤ? ꯁꯦꯟꯗꯟꯅ ꯌꯦꯜꯂꯣ꯫ ꯁꯦꯟꯗꯟꯁꯨ ꯌꯦꯜꯂꯣ? ꯍꯣꯏ, ꯇꯧꯔꯁꯤ, ꯇꯧꯔꯁꯤ꯫ ꯑꯗꯨꯒ ꯁꯥꯇꯤꯟ ꯄꯥꯏꯍꯟꯗꯣꯏꯔꯣ ꯅꯨꯄꯤꯗꯣ? ꯄꯥꯏꯍꯜꯂꯣꯏ? ꯑꯦꯛꯇꯣ ꯅꯪꯅ ꯇꯧꯍꯟꯅꯤꯡꯕ, ꯅꯨꯄꯤꯗꯨꯅ ꯇꯧꯍꯟꯅꯤꯡꯕ ꯑꯦꯛꯇꯣ ꯅꯪ ꯍꯥꯏꯐꯦꯠ ꯈꯪꯕ꯭ꯔꯣ? ꯈꯪꯗꯦ꯫ ꯈꯪꯗ꯭ꯔꯤꯀꯣ? ꯑꯗꯨꯒꯤꯗꯤ ꯗ꯭ꯔꯣ ꯇꯧꯗ꯭ꯔꯤꯕꯀꯣ? ꯑꯗꯣ, ꯑꯩꯒꯤꯁꯨ ꯈꯪꯗ꯭ꯔꯤ꯫ ꯑꯗꯣ ꯁꯨꯝ ꯐꯥꯒꯤꯁꯨ ꯐꯥꯒꯤꯅꯀꯣ, ꯆꯍꯤꯁꯦ ꯁꯨꯝ ꯁꯨꯝ ꯌꯥꯝꯈꯠꯂꯦ꯫ ꯕꯣꯅꯦꯝꯁꯨ ꯍꯧꯖꯤꯛ 27, 28 ꯆꯪꯁꯤꯜꯂꯛꯑꯦ꯫ ꯑꯗꯣ ꯅꯨꯄꯤ ꯊꯤꯕꯒꯤ ꯄ꯭ꯂꯥꯟꯗꯤ ꯂꯩꯈ꯭ꯔꯕ꯭ꯔꯥ? ꯂꯩꯇ꯭ꯔꯦ꯫ ꯂꯩꯇ꯭ꯔꯤꯀꯣ? ꯍꯥꯟꯅ ꯁꯥꯟꯅꯕꯁꯤꯡꯗꯣ ꯂꯣꯏꯅ ꯑꯝꯇ ꯐꯥꯎꯅꯗ꯭ꯔꯕ꯭ꯔꯣ ꯍꯧꯖꯤꯛꯀꯥꯟ? ꯐꯥꯎꯅꯗ꯭ꯔꯦꯗ꯫ ꯐꯥꯎꯅꯗ꯭ꯔꯦꯕ? ꯃꯣꯏ ꯀꯥꯔꯟ ꯇꯥꯕ ꯉꯥꯛꯇꯅꯤꯀꯣ꯫ ꯑꯗꯣ ꯑꯅꯧꯕ ꯀꯣꯏꯒꯦꯒꯗꯤ ꯂꯦꯞꯄ ꯌꯥꯎꯈ꯭ꯔꯕ꯭ꯔꯥ? ꯅꯪꯅ ꯄꯥꯝꯖꯕ ꯃꯤꯒꯗꯤ ꯂꯩꯔꯕ꯭ꯔꯥ? ꯑꯃꯗꯤ ꯂꯩ꯫ ꯀꯅꯥꯅꯣ? ꯕꯦꯔꯥ ꯀꯥꯔꯤ꯫ ꯀꯔꯤꯅꯣ ꯍꯥꯏꯔꯣꯅꯦ꯫ ꯀꯔꯤ ꯇꯧꯔꯒꯦ? ꯑꯩꯉꯣꯟꯗ ꯍꯥꯏꯔꯣꯅꯦ꯫ ꯑꯩꯉꯣꯟꯗ ꯁꯤꯌꯔ ꯇꯧꯗꯕ ꯀꯨꯏꯔꯦ, ꯍꯥꯏꯔꯣꯅꯦ꯫ ꯅꯪꯅ ꯐꯣꯟ ꯅꯝꯕꯔ ꯍꯦꯛ ꯂꯧꯈ꯭ꯔꯤꯉꯩꯗꯀꯣ, ꯑꯗꯨꯗ ꯑꯩꯅ ꯏ ꯀꯥꯕꯁꯤꯗꯤ꯫ ꯑꯩꯅ ꯐꯣꯟ ꯅꯝꯕꯔ ꯂꯧꯈꯤꯕ ꯑꯗꯨ ꯅꯨꯄꯤꯗꯣ? ꯀꯅꯥꯅꯣ? ꯑꯦꯁ ꯐꯨꯅꯥꯡꯒꯤꯗꯣ? ꯑꯩꯅ ꯅꯝꯕꯔ ꯂꯧꯕ꯭ꯔꯅꯦ ꯑꯗꯨꯕꯨ? ꯑꯩꯉꯣꯟꯗ ꯑꯃꯨꯛ ꯇꯥꯏꯁꯤꯟꯅꯔꯦꯀꯣ꯫ ꯑꯣ, ꯍꯥꯟꯅꯒꯤꯗꯨꯔꯣ? ꯑꯩꯈꯣꯏ ꯆꯦꯜꯂꯛꯄ ꯅꯨꯄꯤꯗꯨꯔꯣ? ꯅꯠꯇꯦ, ꯑꯗꯨ ꯏ ꯀꯥꯕꯅ꯫ ꯑꯗꯨꯗꯨꯔꯕ? ꯌꯥꯔꯦ, ꯌꯥꯔꯦ, ꯑꯗꯨ ꯍꯪꯒꯅꯨ꯫ ꯋꯥꯔꯤ ꯍꯧꯗꯣꯔꯛꯑꯅꯨ ꯍꯥꯏꯌꯣ, ꯍꯪꯒꯅꯨ ꯍꯥꯏꯌꯣ꯫ ꯍꯥꯏꯒꯅꯨꯕ, ꯍꯪꯒꯅꯨ, ꯍꯥꯏꯒꯅꯨ꯫ ꯍꯥꯏꯒꯅꯨ ꯍꯥꯏꯌꯣ꯫ ꯍꯧꯗꯣꯛꯀꯅꯨ꯫ ꯑꯗꯨꯗꯨꯔꯕ? ꯃꯥꯔꯥ? ꯑꯗꯨ ꯄꯥꯝꯗꯤ ꯄꯥꯝꯃꯤꯕ꯫ ꯄꯥꯎ ꯐꯥꯎꯅꯕ ꯉꯝꯗ꯭ꯔꯦꯕ꯫ ꯄꯥꯝꯕ꯫ ꯐꯥꯎꯗꯤ ꯐꯥꯎꯗꯕ꯫ ꯐꯥꯎꯅꯗ꯭ꯔꯦ? ꯑꯃꯠꯇ ꯇꯧꯔꯛꯇ꯭ꯔꯕꯣ ꯍꯧꯖꯤꯛꯀꯥꯟ? ꯃꯈꯣꯏ ꯈꯨꯟꯗ ꯆꯠꯈ꯭ꯔꯦ꯫ ꯆꯠꯈ꯭ꯔꯦꯕ? ꯑꯗꯨꯗꯤ ꯂꯥꯛꯑꯒ ꯀꯩꯅꯣ ꯇꯧꯔꯁꯤ꯫ ꯃꯥꯁꯨ ꯋꯥꯈꯟꯗꯣ ꯅꯪꯅ ꯁꯣꯝꯗ ꯑꯃ ꯀꯣꯏ ꯍꯥꯏꯕꯗꯨꯗ ꯋꯥꯈꯜ ꯅꯨꯡꯉꯥꯏꯇꯕ ꯑꯣꯏꯔꯝꯒꯅꯦꯕ꯫ ꯅꯪꯒꯤꯗꯨꯗꯤ ꯅꯍꯥꯟ ꯑꯩꯅ ꯖꯪꯒꯜꯗ ꯆꯠꯂꯒ ꯈꯥꯏꯗꯣꯛꯈ꯭ꯔꯦꯗꯅ꯫ ꯑꯗꯨꯕꯨꯗꯤ ꯂꯥꯛꯑꯔꯣꯏ꯫ ꯑꯩꯅ ꯍꯥꯏꯕꯗꯤ ꯑꯗꯨꯗꯤ ꯂꯥꯛꯑꯔꯣꯏ ꯍꯥꯏꯕ꯫ ꯑꯇꯣꯞꯄ ꯑꯣꯏꯅ ꯇꯧꯔꯁꯦꯕ ꯑꯩꯅ ꯍꯥꯏꯕꯗꯤ ꯀꯣ꯫ ꯑꯗꯣ ꯐꯔꯦ, ꯊꯦꯡꯁꯨ ꯊꯦꯡꯖꯤꯜꯂꯛꯑꯦ, ꯊꯥꯁꯨ ꯆꯪꯈꯤꯗꯧꯔꯦꯀꯣ꯫ ꯑꯗꯣ ꯑꯔꯣꯏꯕ ꯑꯣꯏꯅ ꯃꯌꯥꯝꯗ ꯅꯪ ꯀꯔꯤ ꯍꯥꯏꯅꯤꯡꯒꯦ ꯍꯥꯏꯕꯗꯣ ꯍꯥꯏꯐꯦꯠꯇꯪꯁꯨ ꯍꯥꯏꯔꯝꯃꯣ꯫ ꯑꯗꯣ ꯁꯤꯗꯩꯗꯤ ꯅꯪꯒꯤ ꯑꯦꯀꯥꯎꯟꯗꯁꯨ ꯚꯤꯗꯤꯑꯣ ꯊꯥꯒꯠꯂꯛꯑꯅꯤ ꯈꯣꯠꯀꯅꯤ ꯍꯥꯏꯕꯒꯤ ꯄꯥꯎ ꯂꯩꯕ꯭ꯔꯥ, ꯑꯅꯧꯕ ꯄꯥꯎ ꯂꯩꯕ꯭ꯔꯥ ꯍꯥꯏꯕꯗꯣ ꯍꯥꯏꯐꯦꯠꯇꯪ ꯍꯥꯏꯔꯝꯃꯣ꯫ ꯑꯩꯒꯤ ꯚꯤꯗꯤꯑꯣꯁꯦ ꯄꯤꯇꯔꯅꯁꯨ ꯊꯥꯒꯠꯀꯅꯤ ꯍꯥꯏꯕꯒꯤ꯫ ꯑꯗꯣ ꯅꯪ ꯅꯁꯥꯅ ꯂꯩꯕꯁꯨꯀꯣ, ꯑꯩꯅ ꯍꯥꯏꯕꯗꯤ ꯅꯪꯉꯣꯟꯗ ꯁꯖꯦꯁ ꯇꯧꯅꯤꯡꯕꯗꯤ, ꯑꯩ ꯍꯧꯖꯤꯛꯀꯥꯟ ꯊꯕꯛ ꯐꯖꯅ ꯆꯤꯜꯂꯦꯀꯣ ꯑꯩꯗꯤ꯫ ꯂꯥꯛꯄ ꯐꯥꯎ ꯉꯝꯗ꯭ꯔꯦ, ꯌꯨꯝꯗ ꯐꯥꯎ ꯄꯥꯛ ꯂꯩꯕ ꯉꯝꯗ꯭ꯔꯦ꯫ ꯅꯪꯅ ꯊꯕꯛ ꯍꯜꯂꯛꯄ ꯀꯥꯟꯗ ꯑꯣꯔ ꯑꯩꯅ ꯍꯜꯂꯛꯄ ꯀꯥꯟꯗ, "ꯗꯗꯥ ꯍꯜꯂꯛꯑꯕ꯭ꯔꯥ? ꯑꯩ ꯚꯤꯗꯤꯑꯣ ꯑꯝꯇ ꯅꯝꯁꯦ ꯈꯣꯠꯁꯦꯅ" ꯍꯧꯔꯛꯑꯣꯕ ꯅꯣꯡꯃꯇꯁꯨ꯫ ꯑꯩꯅ ꯍꯥꯏꯕꯗꯤ ꯅꯪꯅ ꯍꯧꯔꯛꯇ꯭ꯔꯗꯤ ꯑꯩ ꯍꯧꯕ ꯉꯝꯗ꯭ꯔꯦꯕ, ꯊꯕꯛ ꯌꯥꯗ꯭ꯔꯦꯕ, ꯑꯩꯒꯤ ꯐꯥꯎꯗ ꯅꯝꯕ ꯉꯝꯗ꯭ꯔꯦꯕ ꯀꯣ꯫ ꯑꯩꯁꯨ꯫ ꯑꯗꯣ ꯍꯌꯦꯡ ꯍꯪꯆꯤꯠꯅꯤꯀꯣ꯫ ꯅꯪ ꯀꯣꯔꯠ ꯌꯦꯡꯉꯨꯔꯁꯦ ꯏꯝꯐꯥꯜꯗ꯫ ꯀꯔꯤ? ꯀꯣꯔꯠꯁꯨ ꯌꯦꯡꯉꯨꯔꯁꯦ, ꯑꯗꯨꯒ ꯅꯣꯏ ꯅꯪꯅ ꯀꯣꯏꯕ ꯅꯨꯄꯤꯗꯣ, ꯑꯗꯨꯒꯤꯁꯨ ꯗ꯭ꯔꯦꯁ ꯌꯦꯡꯉꯨꯔꯁꯦ꯫ ꯀꯣ, ꯂꯨꯍꯣꯡꯕꯒꯤ ꯒꯥꯎꯟꯒꯨꯝꯕ ꯀꯩꯀꯥ ꯌꯦꯡꯉꯨꯔꯁꯤꯔꯥ? ꯌꯥꯕ꯭ꯔꯥ? ꯅꯣꯡ ꯅꯤꯅꯤ ꯂꯩꯔ ꯆꯠꯂꯁꯦꯀꯣ꯫ ꯑꯗꯣ ꯁꯨꯃꯥꯏꯅ ꯍꯥꯏꯔꯒ ꯉꯁꯤꯒꯤꯗꯤ ꯁ꯭ꯋꯥꯏꯗ ꯑꯗꯨꯝ ꯂꯣꯏꯁꯤꯜꯂꯒꯦ꯫ ꯃꯊꯪꯒꯤ ꯕ꯭ꯂꯣꯛꯇ ꯕꯣꯅꯦꯝꯒꯤ ꯑꯅꯧꯕ ꯕ꯭ꯂꯣꯛ ꯊꯥꯒꯠꯂꯅꯤ, ꯉꯁꯥꯏ ꯅꯝꯈ꯭ꯔꯦꯅ ꯍꯥꯏꯀꯣ꯫ ꯑꯩꯈꯣꯏ ꯏꯃꯥꯗꯗꯤ ꯍꯥꯏꯗꯣꯛꯀꯅꯨ꯫ ꯑꯣ, ꯃꯣꯏ ꯏꯃꯥꯗꯗꯤ ꯍꯥꯏꯗꯣꯛꯀꯅꯨ ꯍꯥꯏꯌꯦ ꯃꯌꯥꯝ꯫ ꯑꯩꯅ ꯑꯩꯁꯨ ꯂꯥꯛꯄ ꯆꯠꯂꯦ꯫ ꯍꯣꯏ, ꯑꯗꯨꯃꯥꯏꯅ ꯂꯣꯏꯁꯤꯜꯂꯒꯦ꯫ ꯅꯪ ꯃꯌꯥꯝꯗ ꯀꯔꯤ ꯍꯥꯏꯅꯤꯡꯒꯦ? ꯀꯩꯅꯣꯝ ꯍꯥꯏꯔꯝꯃꯣ꯫ ꯌꯥꯔꯦ, ꯑꯩ ꯂꯣꯛ ꯈꯨꯕꯒꯤ꯫ ꯅꯠꯇꯦ, ꯑꯩꯅ ꯍꯥꯏꯕꯗꯤ, ꯑꯩ ꯑꯅꯧꯕ ꯚꯤꯗꯤꯑꯣ ꯊꯥꯒꯠꯂꯛꯇꯣꯔꯦ ꯈꯣꯠꯇꯣꯔꯦ, ꯃꯌꯥꯝꯁꯨ ꯉꯥꯏꯕꯤꯔꯝꯃꯣ ꯍꯥꯏꯕ꯫ ꯚꯤꯗꯤꯑꯣ, ꯑꯩꯒꯤ ꯚꯤꯗꯤꯑꯣꯁꯦ, ꯑꯁꯤ ꯑꯩꯒꯤꯔꯣ? ꯑꯩꯒꯤꯅꯤ ꯁꯤꯅ꯫ ꯅꯪꯒꯤ ꯄꯤꯇꯔꯅ ꯅꯝꯈ꯭ꯔꯦ ꯍꯥꯏꯗꯥꯏꯅꯦ? ꯑꯣ, ꯅꯝꯈ꯭ꯔꯦ ꯑꯗꯨ꯫ ꯑꯩꯁꯨ ꯒ꯭ꯌꯥꯟ ꯇꯥꯗ꯭ꯔꯦ꯫ ꯚꯤꯗꯤꯑꯣ ꯃꯨꯜꯂꯦ ꯑꯩꯉꯣꯟꯗ꯫ ꯅꯨꯡꯊꯤꯟꯗ ꯀꯣ, ꯅꯨꯡꯊꯤꯟꯗ ꯅꯊꯟ ꯂꯩꯕꯗꯨꯁꯨ ꯐ꯭ꯔꯤꯗ ꯂꯩꯒꯅꯨ꯫ ꯗꯔꯀꯥꯔ ꯇꯥꯕꯗꯣ ꯈꯔ ꯈꯔ꯫ ꯅꯪꯒꯤ ꯐꯦꯃꯤꯂꯤ ꯕ꯭ꯂꯣꯛꯁꯨ ꯈꯔ ꯇꯧꯋꯣ꯫ ꯕ꯭ꯂꯣꯛ ꯃꯃꯥꯡꯗ ꯑꯩꯅ ꯇꯥꯛꯄꯤꯕꯗꯣ ꯁꯤꯗ ꯑꯩꯒꯤ, ꯑꯩꯈꯣꯏꯒꯤ ꯀꯦꯃꯦꯔꯥ ꯁ꯭ꯇꯦꯟꯗꯣ ꯂꯩꯇ꯭ꯔꯤꯉꯩꯗ ꯅꯝꯃꯔꯣꯏ꯫ ꯍꯣꯏꯅꯦ꯫ ꯀꯦꯃꯦꯔꯥ ꯁ꯭ꯇꯦꯟ ꯌꯥꯎꯗ꯭ꯔ ꯑꯩꯈꯣꯏ ꯅꯝꯃꯤꯁꯤꯗꯤ꯫ ꯑꯩꯈꯣꯏꯗꯤ ꯍꯩꯅꯗꯦ꯫ ꯍꯩꯅꯗ꯭ꯔꯗꯤ ꯇꯣꯛꯑꯣ꯫ ꯑꯗꯨ ꯀꯦꯃꯦꯔꯥ ꯁ꯭ꯇꯦꯟ ꯉꯥꯏꯔꯤꯉꯩꯗ ꯆꯍꯤ ꯂꯥꯟꯈꯤꯗꯧꯔꯦ꯫ ꯍꯣꯏ, ꯐꯔꯦ꯫ ꯑꯗꯨꯗꯤ ꯉꯁꯤꯒꯤ ꯑꯣꯏꯅꯗꯤ ꯃꯌꯥꯝ ꯁ꯭ꯋꯥꯏꯗ ꯑꯗꯨꯝ ꯂꯣꯏꯁꯤꯜꯂꯁꯦ꯫ ꯃꯊꯪꯒꯤ ꯕ꯭ꯂꯣꯛ ꯑꯃꯨꯛ ꯉꯥꯏꯃꯤꯟꯅꯔꯁꯤꯀꯣ ꯃꯌꯥꯝ꯫ ꯉꯁꯤꯒꯤ ꯑꯣꯏꯅꯗꯤ ꯕꯥꯏ ꯕꯥꯏ꯫ ꯕꯥꯏ ꯕꯥꯏ꯫